ꯆꯤꯟꯗꯗꯤ ꯕꯐꯔ ꯖꯣꯟ ꯂꯩꯇꯦ ꯍꯥꯏꯔꯒ ꯐꯨꯔꯨꯞꯇ ꯌꯨꯝꯐꯝ ꯑꯣꯏꯗꯨꯅ ꯆꯪꯕ ꯌꯥꯏ ꯌꯥꯗꯦ ꯍꯥꯏꯅ ꯑꯊꯤꯡꯕ ꯊꯝꯂꯤꯕ ꯑꯁꯤꯃꯛ ꯃꯅꯤꯄꯨꯔꯕꯨ ꯃꯆꯦꯠ ꯇꯥꯍꯟꯅꯕꯒꯤ ꯊꯧꯑꯣꯡꯅꯤ ꯍꯥꯏꯅ ꯂꯣꯛ ꯁꯚꯥꯒꯤ MP doctor Bimol ꯑꯀꯣꯏꯖꯝꯅ ꯐꯣꯡꯗꯣꯛꯈ꯭ꯔꯦ꯫ ꯍꯧꯈꯤꯕ ꯖꯨꯟ 29ꯗ MP ꯑꯁꯤꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯐꯧꯒꯥꯛꯆꯥꯎ ꯏꯈꯥꯏ ꯃꯈꯥ ꯂꯩꯀꯥꯏꯒꯤ ꯀꯩꯊꯦꯜ ꯌꯦꯡꯁꯤꯟꯕ ꯆꯠꯂꯨꯕꯗ ꯆꯪꯍꯜꯂꯛꯈꯤꯗꯕ ꯊꯧꯗꯣꯛ ꯑꯗꯨꯃꯛ ꯂꯩꯕꯥꯛ ꯑꯁꯤꯒꯤ ꯀꯣꯟꯁꯇꯤꯇ꯭ꯌꯨꯁꯟꯅ ꯄꯤꯔꯤꯕ ꯑꯥꯔꯇꯤꯀꯜ 19 ꯑꯃꯗꯤ 21ꯗ ꯌꯥꯎꯔꯤꯕ ꯐ꯭ꯔꯤ ꯃꯨꯚꯃꯦꯟꯠꯀꯤ ꯀꯥꯡꯂꯣꯟ ꯊꯨꯒꯥꯏꯕꯅꯤ ꯍꯥꯏꯅ ꯄꯦꯟꯗꯕ ꯐꯣꯡꯗꯣꯛꯈꯤ꯫ ꯊꯧꯗꯣꯛ ꯑꯗꯨꯒ ꯃꯔꯤ ꯂꯩꯅꯅ ꯀꯩꯁꯥꯝꯊꯣꯡ ꯇꯣꯞ ꯂꯩꯔꯛꯇ ꯂꯩꯕ ꯃꯁꯥꯒꯤ ꯌꯨꯝꯗ ꯄꯥꯡꯊꯣꯛꯄ ꯄꯥꯎꯒꯤ ꯃꯤꯐꯝꯗ MP ꯕꯤꯃꯣꯜꯅ MP ꯑꯃꯅ ꯃꯍꯥꯛꯀꯤ ꯀꯣꯟꯁꯇꯤꯇ꯭ꯌꯨꯑꯦꯟꯁꯤ ꯃꯅꯨꯡꯗ ꯆꯠꯊꯣꯛ ꯆꯠꯁꯤꯟ ꯇꯧꯕꯗ ꯑꯊꯤꯡꯕ ꯊꯝꯂꯛꯄ ꯑꯁꯤ ꯂꯩꯕꯥꯛ ꯑꯁꯤꯒꯤ ꯄꯨꯋꯥꯔꯤꯗ ꯃꯍꯥꯛꯀꯤ ꯊꯧꯗꯣꯛ ꯑꯁꯤꯅ ꯏꯍꯥꯟ ꯍꯥꯟꯕ ꯑꯣꯏꯔꯝꯒꯅꯤ꯫ ꯃꯍꯥꯛꯅ ꯆꯪꯒꯦ ꯍꯥꯏꯔꯤꯕ ꯃꯐꯝ ꯑꯁꯤ ꯁꯦꯀ꯭ꯌꯨꯔꯤꯇꯤ ꯃꯇꯤꯛ ꯆꯥꯅ ꯂꯩꯕ ꯃꯐꯝꯅꯤ꯫ ꯃꯍꯥꯛꯀꯤ ꯀꯣꯟꯁꯇꯤꯇ꯭ꯌꯨꯑꯦꯟꯁꯤꯒꯤ ꯋꯥꯡꯃꯗ ꯆꯪꯂꯨꯒꯦ ꯍꯥꯏꯕ ꯅꯠꯇꯦ ꯍꯥꯏꯈꯤ꯫ ꯁꯦꯀ꯭ꯌꯨꯔꯤꯇꯤꯅ ꯈꯨꯔꯛ ꯍꯥꯡꯗꯅ ꯂꯩꯕ ꯃꯐꯝ ꯐꯥꯎꯕ MP ꯑꯃꯅ ꯆꯪꯕ ꯊꯤꯡꯂꯒ ꯃꯅꯤꯄꯨꯔꯤ ꯃꯍꯧꯁꯥꯒꯤ ꯐꯤꯕꯝꯗ ꯍꯟꯖꯤꯜꯂꯛꯂꯦ ꯅꯠꯇ꯭ꯔꯒ ꯕꯐꯔ ꯖꯣꯟ ꯂꯩꯇꯦ ꯍꯥꯏꯔꯤꯕꯁꯤ ꯃꯇꯧ ꯀꯔꯝꯅꯅꯣ ꯍꯥꯏꯕ ꯋꯥꯍꯪ MP ꯑꯁꯤꯅ ꯍꯪꯂꯗꯨꯅ ꯐꯨꯔꯨꯞꯀꯤ ꯃꯤꯡꯗ ꯆꯠꯊꯣꯛ ꯆꯠꯁꯤꯟ ꯇꯧꯕꯗ ꯑꯊꯤꯡꯕ ꯑꯁꯤ ꯂꯩꯒꯗꯕ ꯑꯣꯏꯔꯕꯗꯤ ꯕꯐꯔ ꯖꯣꯟ ꯊꯝꯂꯦ ꯍꯥꯏꯕ ꯋꯥꯐꯝ ꯃꯌꯦꯛ ꯁꯦꯡꯅ ꯂꯥꯎꯊꯣꯛꯐꯝ ꯊꯣꯛꯏ꯫ ꯐꯧꯒꯥꯛꯆꯥꯎ ꯏꯈꯥꯏꯒꯤ ꯊꯧꯗꯣꯛ ꯑꯗꯨꯃꯛ ꯃꯤꯌꯥꯝꯅ ꯌꯥꯅꯤꯡꯗꯕ ꯎꯠꯄ ꯃꯊꯧ ꯇꯥꯏ꯫ ꯇꯨꯃꯤꯟꯅ ꯂꯩꯁꯤꯟꯐꯝ ꯊꯣꯛꯇꯦ꯫ ꯃꯍꯥꯛꯀꯤ ꯃꯥꯏꯀꯩꯗꯒꯤꯁꯨ ꯊꯧꯗꯣꯛ ꯑꯗꯨꯒ ꯃꯔꯤ ꯂꯩꯅꯅ ꯄꯥꯔꯂꯤꯌꯥꯃꯦꯟꯠꯇ ꯄꯨꯈꯠꯇꯨꯅ ꯑꯉꯝꯕ ꯊꯥꯛ ꯊꯦꯡꯅꯒꯅꯤ ꯍꯥꯏꯅ ꯐꯣꯡꯗꯣꯛꯈꯤ꯫ It's a psychological block. ꯁꯝꯅ ꯍꯥꯏꯔꯕꯗ ꯖꯦꯟꯗꯔ ꯁ꯭ꯇꯗꯤꯁ ꯑꯦꯛꯖꯥꯝꯄꯜ ꯑꯣꯏꯒꯦ꯫ ꯁꯤ ꯅꯨꯄꯤꯅ ꯇꯧ ꯌꯥꯗꯦ, ꯄ꯭ꯂꯦꯟ ꯄꯥꯏ ꯌꯥꯗꯦ, ꯅꯨꯄꯤꯅ ꯄꯥꯏꯂꯠ ꯑꯣꯏꯗꯣꯔꯦꯅ ꯑꯩꯈꯣꯏꯒꯤ ꯄ꯭ꯂꯦꯟ ꯇꯣꯡꯕ ꯌꯥꯗꯕ ꯃꯤꯁꯦ, it's a psychological block. ꯑꯗꯨꯒꯤ ꯇꯥꯏꯞꯇ ꯑꯩꯈꯣꯏꯅ ꯆꯪꯕ ꯌꯥꯗꯦ, ꯆꯪꯕ ꯌꯥꯗꯦꯅ ꯅꯣꯔꯃꯦꯂꯥꯏꯁ ꯇꯧꯁꯟꯈꯤꯕ ꯑꯃ ꯌꯥꯎꯔꯤꯕ ꯀꯣꯛꯇ꯫ ꯑꯗꯣ ꯑꯩꯈꯣꯏ MPꯅ ꯁꯤ ꯃꯗꯨꯒꯤ ꯁꯥꯏꯀꯣꯂꯣꯖꯤꯀꯦꯜ ꯕ꯭ꯂꯣꯛꯇ ꯊꯨꯒꯥꯏꯅꯕ ꯇꯧꯔꯛꯏꯁꯤꯗ ꯑꯩꯅ as a leader and as a representative of my people ꯑꯩꯅ ꯇꯧꯕꯩ ꯋꯥꯅꯤ, ꯃꯤꯌꯥꯝꯒꯤ ꯃꯤꯍꯨꯠ ꯑꯣꯏꯅ ꯇꯧꯐꯝꯗꯤ ꯑꯩꯈꯣꯏ ꯃꯌꯥꯝ ꯆꯪꯅ ꯇꯣꯏꯅꯁꯨ ꯍꯪꯐꯝ ꯑꯃ ꯊꯣꯛꯏ꯫ ꯑꯩꯈꯣꯏꯒꯤ ꯏꯂꯦꯛꯇꯦꯠ ꯃꯦꯝꯕꯔꯁꯅꯤ ꯈꯪꯗꯦ, ꯑꯃꯅꯤ ꯈꯪꯗꯦ, ꯇꯧꯐꯝ ꯊꯣꯛꯑꯦꯕꯁꯦꯀꯣ꯫ ꯁꯥꯟꯇꯤꯁꯨ ꯍꯟꯖꯜꯂꯦ ꯍꯥꯏꯔꯦ, ꯅꯣꯡꯃꯩꯁꯨ ꯈꯣꯝꯒꯠꯂꯦ ꯍꯥꯏꯔꯦ, ꯁꯦꯅꯤꯇꯥꯏꯖ ꯇꯧꯔꯀꯥꯟꯗ ꯐꯧꯒꯥꯛꯆꯥꯎ ꯏꯈꯥꯏꯒꯤ ꯃꯈꯥ ꯂꯩꯀꯥꯏ ꯀꯩꯊꯦꯜꯗꯨꯗ ꯀꯃꯥꯏꯅ ꯍꯧꯖꯤꯛ ꯐꯥꯎꯕ ꯁꯦꯀ꯭ꯌꯣꯔ ꯇꯧ ꯉꯝꯗ꯭ꯔꯤꯅꯣ ꯍꯥꯏꯕ ꯀ꯭ꯋꯦꯁꯆꯟ ꯑꯃ ꯆꯥꯎꯅ ꯂꯥꯛꯀꯅꯦꯕ꯫ And we will ensure that Manipur is not divided on the basis of communal ideologies.